ꯅꯪꯗꯤ ꯄꯨꯔꯥ ꯂꯩꯁꯥꯕꯤ ꯐꯥꯔꯝꯃꯦꯅ꯫ ꯀꯩꯕꯣ? ꯅꯨꯄꯤ ꯃꯈꯜ ꯀꯌꯥ ꯑꯃ ꯊꯦꯡꯅꯔꯛꯏ꯫ ꯅꯨꯄꯤ ꯃꯈꯜ ꯀꯌꯥ ꯑꯃꯁꯨ ꯄꯨꯜꯂꯛꯏ꯫ ꯃꯁꯛ ꯐꯖꯕꯤ, ꯏꯔꯥꯡ ꯇꯧꯕꯤ, ꯂꯥꯏꯔꯤꯛ ꯍꯩꯕꯤ, ꯄꯩꯁꯥ ꯄꯥꯏꯕꯤ꯫ ꯃꯣꯏ ꯃꯌꯥꯝꯁꯤꯗꯒꯤ ꯅꯪꯅ ꯄꯨꯡꯇꯣꯡ ꯇꯣꯡꯉꯥꯜꯂꯤꯁꯤ ꯀꯩꯒꯤꯅꯣ? ꯃꯤꯔꯛ ꯇꯤꯟ ꯌꯥꯔꯣꯏꯌꯦ ꯅꯪ ꯁꯤ ꯅꯦꯆꯔꯁꯤꯗꯤ꯫ ꯄꯔꯥ ꯐꯥꯕ ꯐꯥꯗꯕꯩꯁꯨ ꯅꯠꯇꯕ, ꯋꯥ ꯉꯥꯡꯗꯕꯩꯕꯨ ꯃꯤꯕꯨ ꯄꯪꯐꯨꯗ ꯐꯨꯏꯅꯦ꯫ ꯅꯨꯡꯁꯤꯕꯁꯦ ꯍꯣꯡꯗꯣꯛ ꯍꯣꯡꯖꯤꯟ ꯌꯥꯕ꯭ꯔꯣ? ꯍꯣꯡꯗꯣꯛꯀꯦ ꯍꯣꯡꯗꯣꯛꯑꯣꯏ ꯍꯥꯏꯕꯗꯨꯗꯤ ꯅꯪ ꯑꯩꯅ ꯂꯦꯞꯀꯗꯕꯅꯤ꯫ ꯀꯩꯅꯣ ꯅꯪ ꯑꯩ ꯀꯥꯏꯅ ꯇꯧꯔꯛꯏꯁꯦ? ꯀꯩꯅꯣ ꯅꯪꯅ ꯇꯧꯔꯤꯁꯤꯕꯣ? ꯆꯥꯛꯁꯤ ꯁꯨꯡꯆꯥ ꯆꯥꯗ꯭ꯔꯤꯁꯤꯕꯨ ꯀꯩꯗꯧꯔꯒꯦꯕ? ꯁꯦ, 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 ꯊꯣꯡꯁꯦ ꯑꯃꯨꯛꯇ ꯍꯥꯡꯉꯨꯁꯦ꯫ ꯑꯁ, ꯑꯩꯈꯣꯏ ꯃꯥꯁꯤꯗꯤꯕ, ꯑꯩꯕꯨ ꯑꯝꯇ ꯇꯨꯝꯍꯜꯂꯨꯕ꯫ ꯀꯩꯒꯤꯅꯣ ꯃꯐꯝꯁꯤ ꯇꯥꯟꯅ ꯑꯩ ꯄꯨꯔꯒ ꯂꯥꯛꯏꯁꯦ? ꯃꯐꯝꯁꯦ ꯑꯩ ꯑꯝꯇ ꯆꯠꯇ꯭ꯔꯤꯕꯒꯤ ꯂꯥꯛꯄꯅꯦ꯫ ꯑꯗꯨꯒ ꯅꯪꯁꯨ ꯄꯨꯅꯤꯡꯕ꯫ Got it? ꯑꯗꯨ ꯀꯩꯗꯧꯔꯒꯦ ꯌꯦꯡꯒꯦꯁꯦ? ꯀꯩꯝ ꯇꯧꯗꯤꯌꯦ꯫ ꯑꯁ, ꯁꯦ, ꯈꯨꯠ ꯊꯥꯗꯣꯛꯑꯣ꯫ ꯅꯪꯁꯦ ꯑꯩꯒꯤ ꯅꯥꯛꯇ ꯌꯥꯝꯅ ꯊꯝꯅꯤꯡꯉꯤ꯫ ꯑꯗꯨꯁꯨ ꯄꯨꯟꯁꯤ ꯆꯨꯞꯄꯒꯤ꯫ ꯑꯩ ꯅꯪꯒꯤ ꯂꯦꯞꯄꯤꯔꯗꯤ ꯌꯥꯔꯕ ꯅꯠꯇ꯭ꯔꯣ? ꯌꯥꯗꯦ꯫ ꯑꯗꯨꯗꯤ ꯑꯩ ꯀꯩꯗꯧ ꯍꯥꯏꯕꯅꯣ?